ꯃꯌꯥꯝꯒꯤꯗꯃꯛꯇ ꯄꯨꯖꯔꯛꯂꯦ ꯋꯥꯔꯤ ꯁꯤꯡꯕꯨꯜꯅ ꯑꯅꯧꯕ ꯋꯥꯔꯤ ꯑꯁꯤꯡꯕ ꯃꯔꯨꯞ ꯃꯔꯤ ꯊꯥꯏꯅ ꯃꯃꯥꯡꯉꯩꯗ ꯍꯤꯌꯥꯡꯊꯥꯡꯗ ꯈꯨꯔꯥꯏ ꯅꯥꯟꯕ ꯀꯧꯕ ꯅꯨꯄꯥ ꯑꯃꯒ ꯋꯥꯡꯈꯩ ꯅꯥꯟꯕ ꯀꯧꯕ ꯅꯨꯄꯥ ꯑꯃꯒ ꯑꯅꯤꯈꯛ ꯂꯩꯔꯝꯃꯤ. ꯃꯈꯣꯏ ꯑꯅꯤ ꯃꯇꯥꯎ ꯁꯥꯟꯅꯩ. ꯂꯧꯁꯤꯡ ꯁꯤꯡꯕꯗ ꯃꯈꯣꯏ ꯑꯅꯤ ꯆꯞ ꯃꯥꯟꯅꯩ. ꯑꯃꯅ ꯑꯃꯕꯨ ꯂꯧꯁꯤꯡꯒꯤ ꯂꯝꯕꯤꯗꯗꯤ ꯍꯦꯟꯖꯤꯟꯕ ꯌꯥꯅꯗꯦ. ꯑꯌꯥꯝꯕ ꯃꯇꯝꯗꯁꯨ ꯂꯧꯁꯤꯡ ꯁꯤꯡꯕꯒꯤ ꯃꯔꯝꯗ ꯍꯦꯟꯕ ꯇꯥꯟꯅꯩ. ꯂꯝ ꯑꯗꯨꯗ ꯂꯧꯁꯤꯡꯒꯤ ꯃꯔꯝꯗ ꯃꯈꯣꯏꯒ ꯂꯝꯕꯥ ꯄꯥꯕꯤꯅꯕ ꯃꯤ ꯀꯅꯥ ꯑꯃꯠꯇ ꯂꯩꯔꯝꯗꯦ. ꯃꯇꯧ ꯑꯁꯨꯝ ꯇꯧꯅ ꯃꯣꯡꯁꯥꯡꯒꯩꯗꯁꯨ ꯈꯣꯏ ꯄꯥꯟꯕ ꯑꯃꯗꯤ ꯈꯣꯏꯕꯤ ꯄꯥꯟꯕ ꯀꯧꯕ ꯂꯧꯁꯤꯡ ꯌꯥꯝꯅ ꯁꯤꯡꯂꯕ ꯅꯨꯄꯥ ꯑꯅꯤꯈꯛꯁꯨ ꯂꯩꯔꯝꯃꯤ. ꯃꯈꯣꯏ ꯑꯅꯤꯁꯨ ꯃꯇꯥꯎ ꯁꯥꯟꯅꯩ. ꯂꯝꯗꯝ ꯑꯗꯨꯋꯥꯏꯗꯁꯨ ꯂꯧꯁꯤꯡꯒꯤ ꯂꯝꯕꯤꯗꯗꯤ ꯃꯈꯣꯏ ꯑꯅꯤꯒ ꯂꯝꯕꯥ ꯄꯥꯕꯤꯅꯕ ꯂꯩꯇꯦ. ꯃꯈꯣꯏꯗꯅ ꯍꯦꯜꯂꯤ. ꯅꯣꯡꯃꯗꯤ ꯈꯣꯏ ꯄꯥꯟꯕꯒ ꯈꯣꯏꯕꯤ ꯄꯥꯟꯕꯒ ꯃꯈꯣꯏ ꯑꯅꯤ ꯋꯥꯔꯤ ꯋꯥꯇꯥꯏ ꯑꯁꯨꯝ ꯁꯥꯟꯅꯩ. ꯑꯗꯨꯗꯒꯤꯗꯤ ꯃꯈꯣꯏ ꯑꯅꯤ ꯍꯤꯌꯥꯡꯊꯥꯡꯗ ꯆꯠꯂꯒ ꯈꯨꯔꯥꯏ ꯅꯥꯟꯕ ꯑꯃꯗꯤ ꯋꯥꯡꯈꯩ ꯅꯥꯟꯕ ꯑꯅꯤꯒ ꯃꯈꯣꯏ ꯑꯅꯤꯒ ꯂꯧꯁꯤꯡ ꯁꯤꯡꯕ ꯇꯥꯟꯅꯔꯨꯁꯤ ꯍꯥꯏꯗꯨꯅ ꯈꯣꯏ ꯄꯥꯟꯕꯒ ꯈꯣꯏꯕꯤ ꯄꯥꯟꯕꯒ ꯍꯤꯌꯥꯡꯊꯥꯡ ꯂꯣꯝꯗ ꯃꯈꯣꯡꯅ ꯂꯥꯛꯂꯦ. ꯑꯁꯣꯝꯗꯁꯨ ꯈꯨꯔꯥꯏ ꯅꯥꯟꯕꯒ ꯋꯥꯡꯈꯩ ꯅꯥꯟꯕꯒ ꯃꯣꯡꯁꯥꯡꯒꯩꯒꯤ ꯈꯣꯏ ꯄꯥꯟꯕ ꯑꯃꯗꯤ ꯈꯣꯏꯕꯤ ꯄꯥꯟꯕ ꯑꯅꯤꯒ ꯂꯧꯁꯤꯡ ꯇꯥꯟꯅꯔꯨꯁꯤ ꯍꯥꯏꯗꯨꯅ ꯃꯣꯡꯁꯥꯡꯒꯩꯔꯣꯝꯗ ꯑꯁꯨꯝ ꯂꯥꯛꯏ. ꯑꯁꯨꯝ ꯂꯥꯛꯄꯗ ꯐꯨꯔꯥ ꯃꯈꯣꯡ ꯃꯊꯛ ꯂꯪꯊꯕꯥꯟꯒꯤꯅ ꯃꯈꯥ ꯆꯩꯔꯛ ꯑꯗꯨꯗ ꯃꯈꯣꯏ ꯑꯅꯤ ꯊꯦꯡꯅꯔꯨꯔꯦ. ꯑꯁꯨꯝꯅ ꯎꯅꯕꯁꯤꯗ ꯃꯈꯣꯏ ꯃꯔꯤ ꯏꯉꯛ ꯉꯛꯅꯈꯤ. ꯃꯈꯣꯏ ꯃꯔꯤ ꯎꯅꯔꯕꯗ ꯃꯣꯡꯁꯥꯡꯒꯩꯒꯤ ꯃꯔꯨꯞ, ꯅꯈꯣꯏ ꯑꯅꯤ ꯀꯗꯥꯏꯗ ꯆꯠꯀꯦ ꯂꯥꯛꯄꯅꯣ? ꯈꯨꯔꯥꯏ ꯅꯥꯟꯕꯅ ꯍꯪꯉꯤ. ꯃꯔꯨꯞ, ꯑꯩꯈꯣꯏ ꯑꯅꯤ ꯍꯤꯌꯥꯡꯊꯥꯡꯗ ꯅꯈꯣꯏ ꯑꯅꯤꯒ ꯂꯧꯁꯤꯡ ꯇꯥꯟꯅꯒꯦ ꯍꯥꯏꯗꯨꯅ ꯂꯥꯛꯄꯅꯤ ꯈꯨꯝꯃꯤ ꯈꯣꯏ ꯄꯥꯟꯕꯅ. ꯈꯨꯔꯥꯏ ꯅꯥꯟꯕꯅ ꯑꯗꯨꯗꯤ ꯑꯩꯈꯣꯏ ꯑꯅꯤꯁꯨ ꯃꯣꯡꯁꯥꯡꯒꯩꯗ ꯅꯈꯣꯏ ꯑꯅꯤꯒ ꯂꯧꯁꯤꯡ ꯇꯥꯟꯅꯒꯦ ꯍꯥꯏꯅ ꯂꯥꯛꯄꯅꯤ ꯍꯥꯏ. ꯋꯥꯔꯤ ꯄꯨꯝꯅꯃꯛ ꯁꯥꯟꯅꯔꯕ ꯃꯇꯨꯡꯗ ꯃꯈꯣꯏ ꯃꯔꯤꯃꯛ ꯃꯇꯥꯎ ꯁꯥꯟꯅꯔꯦ. ꯃꯈꯣꯏꯒꯤ ꯃꯔꯛꯇꯒꯤ ꯑꯃꯅ ꯑꯗꯨ ꯑꯣꯏꯔꯕꯗꯤ ꯑꯩꯈꯣই ꯃꯔꯤ ꯂꯪꯐꯩꯗ ꯆꯠꯂꯨꯁꯤ ꯍꯥꯏꯗꯨꯅ ꯃꯈꯣꯏ ꯃꯈꯥ ꯄꯥꯡꯅ ꯑꯁꯨꯝ ꯂꯥꯛꯄꯅ ꯈꯨꯃꯟ ꯂꯝꯄꯥꯛ ꯌꯧꯁꯤꯜꯂꯛꯂꯦ. ꯃꯈꯣꯏꯅ ꯑꯁꯨꯝ ꯂꯥꯛꯄꯗ ꯁꯒꯣꯜ ꯑꯃ ꯆꯠꯈꯤꯕꯒꯤ ꯂꯝꯕꯤꯗ ꯇꯥꯕ ꯈꯣꯡꯒꯨꯜꯗꯨ ꯎꯕꯗ ꯋꯥꯡꯈꯩ ꯅꯥꯟꯕꯅ ꯍꯥꯏꯔꯛꯏ. ꯏꯇꯥꯎ, ꯆꯠꯈꯤꯕ ꯁꯒꯣꯜꯁꯦ ꯑꯃꯣꯝꯅꯤ. ꯈꯨꯔꯥꯏ ꯅꯥꯟꯕꯅ ꯍꯥꯏ. ꯃꯆꯥ ꯂꯥꯕ ꯄꯣꯛꯀꯅꯤ. ꯈꯣꯏ ꯄꯥꯟꯕꯅ ꯁꯒꯣꯜ ꯑꯁꯤ ꯌꯦꯠ ꯊꯪꯕ ꯃꯃꯤꯠ ꯇꯥꯡꯏ. ꯑꯁꯨꯝꯅ ꯉꯥꯡꯅꯗꯨꯅ ꯃꯈꯣꯏ ꯃꯔꯤꯅ ꯂꯝꯕꯤꯗ ꯆꯠꯂꯤ. ꯃꯈꯣꯏ ꯃꯔꯤꯅ ꯁꯒꯣꯜꯒꯤ ꯋꯥꯔꯤ ꯁꯥꯗꯨꯅ ꯆꯠꯂꯤꯉꯩꯗ ꯈꯨꯃꯜ ꯅꯤꯡꯊꯧꯒꯤ ꯃꯅꯥꯏꯁꯤꯡꯅ ꯁꯒꯣꯜ ꯃꯥꯡꯈꯤꯕꯒꯤ ꯊꯤꯕ ꯂꯥꯛꯄꯗ ꯃꯈꯣꯏꯅ ꯁꯥꯟꯅꯕ ꯋꯥꯔꯤꯗꯒꯤ ꯁꯒꯣꯜ ꯍꯨꯔꯥꯟꯕꯅꯤ ꯍꯥꯏꯗꯨꯅ ꯐꯥꯗꯨꯅ ꯗꯣꯂꯥꯏ ꯄꯥꯕꯁꯤꯡꯅ ꯅꯤꯡꯊꯧꯒꯤ ꯃꯅꯥꯛꯇ ꯄꯨꯁꯤꯜꯂꯛꯂꯦ. ꯅꯤꯡꯊꯧꯅ ꯃꯈꯣꯏ ꯃꯔꯤꯗ ꯍꯪꯂꯦ. ꯅꯨꯄꯥ, ꯅꯈꯣꯏ ꯃꯔꯤꯅ ꯍꯨꯔꯥꯟꯕ ꯁꯒꯣꯜ ꯑꯗꯨ ꯀꯗꯥꯏꯗ ꯊꯝꯈ꯭ꯔꯦ? ꯃꯗꯨꯗ ꯅꯨꯄꯥ ꯃꯔꯤ ꯑꯗꯨꯅ ꯈꯨꯝꯃꯤ. ꯏꯅꯤꯡꯊꯧ, ꯑꯩꯈꯣꯏ ꯁꯒꯣꯜ ꯍꯨꯔꯥꯟꯕ ꯅꯠꯆꯗꯦ. ꯅꯤꯡꯊꯧꯅ ꯍꯪꯉꯤ. ꯑꯗꯨ ꯑꯣꯏꯔꯕꯗꯤ ꯅꯈꯣꯏꯕꯨ ꯁꯒꯣꯜ ꯍꯨꯔꯥꯟꯕꯅꯤ ꯍꯥꯏꯗꯨꯅ ꯀꯔꯤꯒꯤ ꯄꯨꯔꯛꯂꯤꯕꯅꯣ? ꯅꯨꯄꯥ ꯑꯃꯅ ꯈꯨꯝꯃꯤ. ꯑꯩꯈꯣꯏꯅ ꯑꯁꯨꯝ ꯂꯥꯛꯄꯗ ꯁꯒꯣꯜ ꯆꯠꯈꯤꯕꯒꯤ ꯈꯣꯡꯒꯨꯜ ꯑꯃ ꯊꯦꯡꯅꯕꯗ ꯏꯇꯥꯎꯅ ꯍꯥꯏ ꯁꯒꯣꯜ ꯑꯁꯤ ꯑꯃꯣꯝꯅꯤ, ꯑꯃꯅ ꯍꯥꯏ ꯃꯆꯥ ꯂꯥꯕ ꯄꯣꯛꯀꯅꯤ, ꯑꯃꯅ ꯍꯥꯏ ꯃꯃꯤꯠ ꯌꯦꯠ ꯇꯥꯡꯏ ꯍꯥꯏꯗꯨꯅ ꯑꯩꯈꯣই ꯃꯔꯤ ꯂꯝꯕꯤꯗ ꯑꯁꯨꯝ ꯉꯥꯡꯅꯗꯨꯅ ꯂꯥꯛꯄꯗ ꯑꯩꯈꯣꯏꯕꯨ ꯁꯒꯣꯜ ꯍꯨꯔꯥꯟꯕꯅꯤ ꯍꯥꯏꯗꯨꯅ ꯐꯥꯗꯨꯅ ꯄꯨꯔꯛꯂꯤꯕꯅꯤ. ꯅꯤꯡꯊꯧꯅ ꯑꯗꯨ ꯑꯣꯏꯔꯕꯗꯤ ꯁꯒꯣꯜ ꯃꯃꯤꯠ ꯇꯥꯡꯏ, ꯃꯆꯥ ꯂꯥꯕ ꯄꯣꯛꯀꯅꯤ, ꯁꯒꯣꯜꯗꯨ ꯑꯃꯣꯝꯅꯤ ꯍꯥꯏꯕꯗꯤ ꯀꯝꯗꯧꯅ ꯈꯪꯕ ꯉꯝꯕꯒꯦ? ꯍꯪꯂꯛꯄꯗ ꯅꯨꯄꯥ ꯑꯃꯅ ꯈꯨꯝꯃꯤ. ꯏꯅꯤꯡꯊꯧ, ꯁꯒꯣꯜ ꯑꯁꯤꯅ ꯆꯠꯈꯤꯕꯗ ꯂꯝꯕꯤꯒꯤ ꯑꯣꯏ ꯊꯪꯕ ꯅꯥꯀꯜ ꯑꯗꯨꯗ ꯍꯧꯕ ꯁꯖꯤꯛꯇꯃꯛ ꯆꯥꯈꯤ. ꯌꯦꯠ ꯊꯪꯕ ꯂꯝꯕꯤꯒꯤ ꯁꯖꯤꯛꯇꯤ ꯑꯃꯠꯇ ꯆꯥꯈꯤꯗꯦ. ꯑꯗꯨꯅ ꯌꯦꯠ ꯊꯪꯕ ꯃꯃꯤꯠ ꯇꯥꯡꯕꯅꯤ ꯍꯥꯏꯖꯕꯅꯤ. ꯑꯃꯅ ꯑꯃꯨꯛ ꯍꯥꯏꯔꯛꯏ. ꯏꯅꯤꯡꯊꯧ, ꯃꯆꯥ ꯂꯥꯕ ꯄꯣꯛꯀꯅꯤ ꯍꯥꯏꯕꯗꯤ ꯁꯒꯣꯜꯅ ꯆꯠꯄꯗ ꯑꯣꯏ ꯊꯪꯕ ꯈꯨꯃꯥꯡ ꯑꯗꯨ ꯑꯣꯏ ꯊꯪꯕ ꯈꯨꯗꯨꯡꯅ ꯂꯥꯝꯕ ꯐꯪꯗꯦ. ꯌꯦꯠ ꯊꯪꯕ ꯈꯨꯃꯥꯡ ꯑꯗꯨꯕꯨꯗꯤ ꯌꯦꯠ ꯊꯪꯕ ꯈꯨꯗꯨꯡꯅ ꯋꯥꯡꯃ ꯂꯥꯟꯅ ꯊꯥꯡꯏ. ꯑꯗꯨꯅ ꯃꯆꯥ ꯂꯥꯕ ꯄꯣꯛꯀꯅꯤ ꯍꯥꯏꯖꯕꯅꯤ. ꯅꯨꯄꯥ ꯑꯃꯅ ꯁꯒꯣꯜ ꯑꯗꯨ ꯑꯃꯣꯝꯅꯤ ꯍꯥꯏꯕꯁꯤ ꯁꯒꯣꯜ ꯑꯗꯨꯅ ꯆꯠꯈꯤꯕꯗ ꯈꯨꯗꯨꯡ ꯌꯦꯠ ꯑꯣꯏ ꯑꯅꯤꯒꯤ ꯊꯥꯡꯂꯤꯕ ꯈꯣꯡꯊꯥꯡ ꯑꯗꯨ ꯑꯣꯏ ꯊꯪꯕꯅ ꯇꯦꯟꯕ, ꯌꯦꯠ ꯊꯪꯕꯅ ꯁꯥꯡꯕ ꯑꯗꯨ ꯎꯕꯗꯒꯤ ꯁꯒꯣꯜꯗꯨ ꯒꯔꯚꯄꯨꯕꯤ ꯑꯃꯣꯝꯅꯤ ꯍꯥꯏꯕꯅꯤ ꯍꯥꯏꯗꯨꯅ ꯉꯥꯡꯅꯔꯕ ꯃꯇꯨꯡꯗ ꯅꯤꯡꯊꯧꯅ ꯁꯒꯣꯜ ꯑꯗꯨ ꯃꯃꯤꯠ ꯇꯥꯡꯏ, ꯑꯃꯣꯝꯅꯤ ꯍꯥꯏꯕꯗꯨ ꯐꯥꯎꯕꯗꯤ ꯑꯩꯒꯤ ꯃꯥꯡꯈꯤꯕ ꯁꯒꯣꯜ ꯑꯗꯨꯒ ꯃꯥꯟꯅꯔꯦ. ꯑꯗꯨꯅ ꯆꯠꯈꯤꯕ ꯁꯒꯣꯜ ꯑꯗꯨꯒ ꯅꯈꯣꯏꯅ ꯍꯥꯏꯔꯤꯕꯁꯤꯒ ꯆꯨꯝꯅꯔꯕ꯭ꯔꯥ ꯌꯦꯡꯂꯨꯔꯁꯤ ꯍꯥꯏꯗꯨꯅ ꯃꯥꯏꯀꯩ ꯄꯨꯝꯅꯃꯛ ꯁꯤꯟꯕ ꯊꯨꯡꯅ
manai thaduna yengbada sagoldu pat amagi mayada masa laba ama poktuna leiramba thengnare asumna nupa mariduna haibadu sumle makhoi asi achamba mi amata natte yamna singlaba khanglaba mioi ngaktani haiduna ningthauna makhoi khuman leipaki pandit oina thamle mataw asumna pandit mari asina ningthaubu ngak senduna thamle nongmana wangkhai nanbaga khurai nanbaga anina thang amamam paiduna athengba ahingda ningthaubu ngak seli nongma amana khoi panbaga khoibi panbaga anina ngai asum tawna makhoi ani ani numit khudingi pali taduna ngai nongmadi khurai nanbaga wangkhai nanbaga anina thang paiduna ngak lingaida athengba ahingda kaithel lairembina tengthaduna kappi khumangi ningthau ado mathang numitki numidangda kal koba lilladuna chiktuna sirani adubu khudakta thangna lin asibu matup taret thokna kakhattuna hatlaga turelda langthakhrabadi ningthau mathwai kanba ngamgani aduga wari ase kanagumba amagi mafamda hek lirubada ngasai thangna kakhraba lil ado hingalaktuna soidana ningthaubu chiktuna siragadabani numit adu palidi khoi panbaga khoibi panbaga anigi tai adubu makhoina ningthau kannabagidamagta numit adusu khurai nanbaga wangkhai nanbaga anina thangsang amamam paiduna ningthaubu ngaktuna leiri asumna ngaktuna leirabada ahingi thenglaba matamda kal kobu lil adu lakpada khurai nanba amadi wangkhai nanba anina lil adubu thangna matup tare thokna kaktuna hatlaga turelda langtharure matamduda lil kakpada lingi ina maharani gi masada khara chongkhibadu khurai nanbana taithoknure madu uhoba yawraduna ningthauda tambadagi mathangi numita ningthauna bichar tawre ningthauna khurai nanba nahakna maharani gi masa taithoknuriba karigino nang phatabal lichat chatle karigino sengna hayo natrabadi nang awabadandi tahangani hairabada ahanbada wari adu ningthau sigani khallubada takcharamdabadu mamaida taktaba yaradraduna kaithel lairembina kappa amadi kal kauba lin adu kakpada maharani da I chongbada taithokpani haiduna wari tamle aduga karigumba wari si mi amada hek tamlubada ningthau amuk hanna kal kauba lindu hingalaktuna chiktuna sigani haiduna tamjadabani haina waridu lire numit adugi ahing nongyai maktada kal kauba lil aduna chiktuna ningthau adu siki matang asida wari singbulna pujarakpa asingba marup mari kauba wari masa asi loisinjare mathangi warida amuk hanna mayamga unarasi